ꯃꯌꯥꯝ, ꯉꯁꯤꯗꯤ ꯋꯥꯔꯤꯁꯦ ꯍꯧꯗ꯭ꯔꯤꯉꯩꯗ ꯑꯇꯣꯞꯄ ꯏꯅꯥꯎ ꯑꯃꯈꯛꯀꯤ ꯆꯦꯅꯦꯜ ꯄ꯭ꯔꯃꯣꯠ ꯇꯧꯖꯒꯦ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯆꯪꯕꯤꯌꯨ, ꯃꯥꯒꯤ ꯆꯦꯅꯦꯜ ꯑꯁꯤꯕꯨ ꯁꯄꯣꯔꯠ ꯇꯧꯕꯤꯌꯨ꯫ ꯃꯆꯤꯟ ꯇꯨꯝꯈꯠꯂꯛꯂꯤꯕ ꯃꯁꯥꯒꯤ ꯑꯥꯏꯗꯤꯌꯥ ꯄꯨꯊꯣꯛꯂꯒ ꯃꯌꯥꯝꯒꯤ ꯉꯥꯏꯍꯥꯛ ꯅꯨꯡꯉꯥꯏꯅꯕꯒꯤꯗꯃꯛ ꯅꯝꯂꯤꯕ ꯐꯤꯂꯝꯁꯤꯡ ꯑꯁꯤꯁꯨ ꯃꯌꯥꯝ ꯁꯨꯡꯁꯣꯏ ꯁꯣꯏꯗꯅ ꯌꯦꯡꯕꯤꯌꯨ ꯑꯃꯗꯤ ꯁꯕꯁꯀ꯭ꯔꯥꯏꯕ ꯇꯧꯁꯤꯟꯕꯤꯌꯨ꯫ ꯍꯥꯏꯔꯤꯕ ꯆꯦꯅꯦꯜ ꯑꯁꯤꯒꯤ ꯂꯤꯡꯛ ꯗꯤꯁꯀ꯭ꯔꯤꯞꯁꯟꯗ ꯍꯥꯞꯆꯔꯝꯒꯦ꯫ ꯃꯌꯥꯝ ꯁꯨꯡꯁꯣꯏ ꯁꯣꯏꯗꯅ ꯆꯪꯕꯤꯌꯨ, ꯏꯅꯥꯎ ꯑꯁꯤꯕꯨ ꯁꯄꯣꯔꯠ ꯇꯧꯕꯤꯌꯨ꯫ ꯊꯣꯏꯕꯤꯅ ꯇꯣꯝꯄꯣꯛꯀꯤ ꯃꯀꯣꯛ ꯑꯗꯣ ꯊꯥꯗꯠꯈ꯭ꯔꯦ꯫ ꯁꯤꯗꯨꯅ ꯇꯥꯔꯤꯕ ꯃꯀꯣꯛ ꯌꯥꯎꯗ꯭ꯔꯕ ꯇꯣꯝꯄꯣꯛꯀꯤ ꯍꯛꯆꯥꯡꯗꯨꯕꯨ ꯌꯦꯡꯂꯗꯨꯅ ꯀꯞꯄ ꯍꯧꯔꯛꯑꯦ ꯊꯣꯏꯕꯤ꯫ ꯑꯩꯒꯤ ꯄꯨꯟꯁꯤꯕꯨ ꯅꯈꯣꯏꯅ, ꯑꯩ ꯌꯥꯝ ꯄꯦꯟꯗꯦ꯫ ꯑꯗꯨꯛ ꯋꯥꯅ ꯁꯥꯒꯠꯆꯔꯛꯈꯤꯕ ꯃꯪꯂꯥꯟ ꯀꯌꯥ ꯃꯤꯀꯨꯞ ꯑꯗꯨꯗ ꯅꯈꯣꯏꯅ ꯍꯥꯠꯀꯅꯤ, ꯃꯤꯍꯥꯠ ꯊꯤꯅ ꯍꯥꯠꯀꯅꯤ ꯅꯈꯣꯏꯕꯨ꯫ ꯑꯁꯤ ꯍꯥꯏꯔꯗꯨꯅ ꯇꯣꯝꯄꯣꯛꯀꯤ ꯃꯈꯣꯡ ꯅꯥꯝꯃꯁꯨ ꯊꯥꯗꯠꯇꯨꯅ ꯄꯦꯟꯅ ꯄꯦꯟꯅ ꯅꯣꯛꯈꯤꯕ ꯍꯧꯔꯛꯈꯤ꯫ ꯄꯦꯟꯗ꯭ꯔꯦ꯫ ꯃꯁꯤꯅꯁꯨ ꯁꯥꯒꯤ ꯄꯨꯛꯆꯦꯜ ꯆꯦꯟꯕ ꯅꯈꯣꯏꯗꯤ ꯑꯩꯅ ꯂꯦꯝꯅ ꯑꯃꯠꯇ ꯊꯥꯔꯣꯏ꯫ ꯋꯥꯁꯤ ꯍꯥꯏꯔꯝꯂꯒ ꯊꯣꯏꯕꯤ ꯃꯐꯝ ꯑꯗꯨꯗꯒꯤ ꯐꯠ ꯃꯥꯡꯈꯤ꯫ ꯁꯣꯝꯗꯅ ꯒ꯭ꯌꯥꯟ ꯃꯥꯡꯗꯨꯅ ꯇꯥꯔꯤꯕ ꯔꯥꯕꯤ ꯒ꯭ꯌꯥꯟ ꯈꯔ ꯈꯔ ꯂꯥꯛꯂꯦ꯫ ꯃꯁꯥ ꯑꯗꯨ ꯎ ꯋꯥꯅ ꯊꯜꯂꯕ ꯑꯁꯨꯛꯄ ꯃꯐꯝ ꯑꯗꯨꯗ ꯇꯥꯔꯝꯕꯗꯨꯗ ꯑꯀꯤꯕ ꯄꯣꯛꯂꯛꯑꯦ꯫ ꯀꯔꯤꯅꯣ ꯇꯧꯔꯤꯕ ꯃꯇꯧꯁꯤꯕꯣ? ꯑꯩ ꯉꯁꯤꯗꯤ ꯄꯨꯟꯁꯤ ꯂꯣꯌꯨ ꯇꯝꯂ ꯃꯥꯜꯂꯦ꯫ ꯏꯁꯥꯅ ꯇꯧꯖꯔꯨꯕ ꯏꯄꯥꯞꯀꯤ ꯐꯜ ꯐꯪꯂꯦꯗꯅ꯫ ꯋꯥꯈꯜ ꯑꯁꯦ ꯈꯟꯅ ꯈꯟꯅ ꯃꯄꯤꯁꯨ ꯆꯤꯟꯊꯔꯦ꯫ ꯃꯤ ꯍꯥꯠꯂꯝꯗꯥꯏꯗꯅ ꯀꯔꯤꯁꯨ ꯈꯟꯗꯦ꯫ ꯃꯁꯥꯗꯤ ꯁꯤꯅꯤ ꯈꯟꯕꯗ ꯀꯤꯔꯤ꯫ ꯃꯁꯤꯅꯤ ꯃꯤꯑꯣꯏꯕꯒꯤ ꯂꯤꯆꯠ꯫ ꯔꯥꯕꯤ ꯃꯁꯥ ꯑꯗꯨ ꯍꯧꯒꯠꯇꯨꯅ ꯇꯨꯔꯣꯏ ꯉꯥꯔꯣꯏ ꯆꯦꯟꯅꯕ ꯍꯣꯠꯅꯔꯛꯂꯦ꯫ ꯃꯀꯣꯛꯇꯒꯤ ꯏꯈꯦꯡꯁꯨ ꯂꯦꯞꯄ ꯂꯩꯇꯅ ꯆꯦꯟꯊꯔꯛꯂꯦ꯫ ꯃꯍꯥꯛꯅ ꯑꯁꯨꯝ ꯆꯦꯜꯂꯛꯄꯗ ꯀꯔꯤꯒꯨꯝꯕ ꯑꯃꯗ ꯈꯨꯗꯤ ꯈꯪꯗꯦ ꯊꯤꯖꯤꯟꯗꯨꯅ ꯎꯄꯥꯛꯅ ꯂꯩꯃꯥꯏꯗ ꯎꯞꯇꯨꯅ ꯇꯨꯔꯝꯃꯤ꯫ ꯃꯍꯥꯛꯅ ꯍꯧꯒꯠꯇꯨꯅ ꯑꯃꯨꯛ ꯆꯦꯟꯒꯦ ꯇꯧꯔꯛꯄꯗ ꯃꯍꯥꯛꯀꯤ ꯃꯃꯥꯡꯗ ꯊꯣꯏꯕꯤꯒꯤ ꯅꯣꯛꯃꯤꯗꯕ ꯁꯛꯇꯝꯅ ꯂꯦꯞꯇꯨꯅ ꯂꯩꯔꯝꯕꯗꯨ ꯎꯔꯨꯔꯦ꯫ ꯔꯥꯕꯤꯅ ꯍꯥꯏꯔꯦ, "ꯑꯩꯕꯨ ꯑꯃꯨꯛꯇꯗꯤ ꯀꯟꯕꯤꯌꯨ, ꯑꯩ ꯌꯥꯝ ꯂꯥꯟꯈ꯭ꯔꯦ꯫" "ꯀꯟꯕꯤꯕ? ꯅꯪꯕꯨ ꯀꯟꯕꯤꯕ? ꯍꯥꯠꯀꯅꯤ, ꯍꯥꯠꯀꯅꯤ, ꯅꯪꯕꯨꯁꯨ ꯑꯩꯅ ꯍꯥꯠꯀꯅꯤ꯫" ꯑꯁꯨꯝꯅ ꯍꯥꯏꯗꯨꯅ ꯃꯃꯤꯠ ꯑꯗꯣ ꯑꯉꯧꯕ ꯉꯥꯛꯇ ꯉꯣꯔꯣꯡ ꯉꯣꯔꯣꯡ ꯑꯣꯟꯗꯨꯅ ꯔꯥꯕꯤ ꯇꯝꯅ ꯈꯣꯡꯂꯩ ꯊꯨꯅ ꯆꯦꯟꯁꯤꯜꯂꯛꯑꯦ꯫ ꯃꯇꯧ ꯑꯗꯨꯗ ꯔꯥꯕꯤꯁꯨ ꯄꯟꯊꯕ ꯇꯧꯗꯅ ꯃꯅꯤꯡ ꯍꯟꯗꯨꯅ ꯍꯟꯅ ꯌꯦꯡꯂꯝꯗ ꯑꯃꯨꯛ ꯆꯦꯜꯂꯛꯑꯦ꯫ ꯑꯁꯨꯝ ꯆꯦꯜꯂꯛꯄꯗ ꯊꯣꯏꯕꯤꯒꯤ ꯊꯋꯥꯏ ꯑꯗꯨꯅ ꯃꯃꯥꯡꯗ ꯑꯃꯨꯛ ꯆꯞ ꯂꯦꯞꯄꯛꯑꯦ꯫ ꯃꯁꯝ ꯃꯅꯥ ꯊꯥꯗꯣꯛꯇꯨꯅ ꯑꯀꯤꯕꯒꯤ ꯁꯛꯐꯝ ꯑꯣꯜꯂꯗꯨꯅ ꯂꯦꯞꯇꯨꯅ ꯂꯩꯕꯗꯨ ꯎꯕꯗ ꯔꯥꯕꯤ ꯃꯥꯏꯀꯩ ꯆꯂꯥꯏ ꯈꯪꯗꯅ ꯀꯟꯅ ꯆꯦꯜꯂꯛꯑꯦ꯫ ꯎ ꯋꯥ ꯄꯨꯝꯕꯁꯨ ꯑꯀꯤꯕꯒꯤ ꯁꯛꯂꯣꯟ ꯂꯧꯗꯨꯅ ꯐꯔ ꯐꯔ ꯍꯥꯏꯔꯦ꯫ ꯔꯥꯕꯤ ꯃꯁꯥꯗ ꯆꯦꯜꯂꯤ ꯍꯥꯏꯕꯇꯅꯦ, ꯃꯉꯝ ꯏꯁꯥꯟ ꯁꯥꯟꯗꯦ꯫ ꯎꯔꯛ ꯑꯗꯨꯗꯒꯤ ꯆꯦꯟꯊꯣꯔꯛꯐꯝ ꯈꯪꯗꯅ ꯂꯝꯕꯤ ꯂꯝꯃꯨꯛꯅꯔꯦ꯫ ꯉꯥꯏꯍꯥꯛ ꯂꯩꯔꯕ ꯃꯇꯨꯡ ꯇꯧꯔꯝꯕ ꯁꯞꯇ꯭ꯔ ꯄꯨꯝꯅꯃꯛ ꯆꯞ ꯂꯦꯞꯈ꯭ꯔꯦ, ꯏꯆꯤꯛ ꯆꯤꯛꯈ꯭ꯔꯦ꯫ ꯔꯥꯕꯤ ꯋꯥꯔꯗꯨꯅ ꯎ ꯑꯃꯒꯤ ꯃꯈꯣꯡꯗ ꯉꯥꯊꯗꯨꯅ ꯁꯣꯔ ꯃꯄꯤ ꯍꯣꯟꯅ ꯍꯣꯟꯅ ꯄꯣꯊꯥꯔꯝꯃꯤ꯫ ꯃꯍꯥꯛꯅ ꯐꯝꯅ ꯐꯝꯅ ꯑꯁꯨꯝ ꯀꯣꯏꯌꯦꯡ ꯌꯦꯡꯂꯛꯄꯗ ꯃꯍꯥꯛꯅ ꯉꯥꯊꯗꯨꯅ ꯐꯝꯂꯤꯕ ꯎꯄꯥꯝꯕꯤ ꯑꯗꯨꯗꯁꯨ ꯌꯦꯡꯈꯠꯂꯨꯕ ꯃꯇꯝꯗꯗꯤ ꯂꯩꯔꯝꯂꯤꯕ ꯐꯤꯕꯝꯗꯣ ꯎꯕꯗ ꯃꯃꯤꯠ ꯃꯅꯥ ꯆꯞ ꯌꯨꯡꯈ꯭ꯔꯦ꯫ ꯎ ꯑꯗꯨꯒꯤ ꯃꯁꯥ ꯑꯃꯗ ꯅꯞꯇꯨꯅ ꯃꯌꯥꯗ ꯏꯍꯤꯡ ꯅꯥꯍꯤꯡ ꯇꯩꯗꯨꯅ ꯃꯁꯝꯗ ꯊꯥꯗꯗꯨꯅ ꯃꯃꯤꯠ ꯉꯧꯔꯣꯛ ꯉꯧꯅ ꯉꯣꯔꯣꯡ ꯉꯣꯔꯣꯡ ꯑꯣꯟꯗꯨꯅ ꯈꯤꯈꯤ ꯂꯥꯎꯅ ꯍꯤꯒꯠꯂꯦ꯫ ꯑꯗꯨꯒ ꯔꯥꯕꯤꯗ ꯃꯨꯟꯅ ꯌꯦꯡꯂꯛꯏ꯫ ꯔꯥꯕꯤ ꯐꯤꯕꯝ ꯑꯗꯨ ꯎꯕꯗ ꯐꯝꯂꯝꯕꯗꯒꯤ ꯐꯨꯛ ꯍꯧꯒꯠꯇꯨꯅ ꯆꯦꯟꯒꯦ ꯇꯧꯕꯒ ꯎꯔꯤ ꯑꯃꯅ ꯃꯈꯣꯡꯗ ꯂꯧꯁꯤꯟꯗꯨꯅ ꯃꯐꯝ ꯑꯗꯨꯋꯥꯏꯗ ꯌꯨꯡꯗꯨꯅ ꯂꯩꯔꯝꯕ ꯎꯆꯨꯛ ꯑꯃꯗ ꯎꯞꯅ ꯇꯨꯁꯜꯂꯦ꯫ ꯎꯆꯨꯛ ꯑꯗꯨꯅ ꯃꯕꯨꯛꯇ ꯌꯨꯡꯈꯤꯕꯅ ꯔꯥꯕꯤꯒꯤ ꯃꯕꯨꯛꯇꯒꯤ ꯑꯔꯦꯞꯄ ꯂꯩꯇꯅ ꯆꯦꯟꯊꯔꯛꯄ ꯏꯈꯦꯡꯅ ꯖꯒꯥ ꯑꯗꯨ ꯄꯨꯡꯉꯥꯡ ꯉꯥꯡꯈ꯭ꯔꯦ꯫ ꯔꯥꯕꯤ ꯂꯦꯡꯕ ꯉꯝꯗ ꯑꯋꯥ ꯆꯩꯅꯥ ꯈꯥꯡꯖꯔꯦ꯫ ꯀꯨꯏꯍꯧꯗꯦ, ꯃꯆꯤꯟꯗꯒꯤ ꯏ ꯑꯣꯔꯛꯇꯨꯅ ꯏꯛ, ꯏꯛ, ꯏꯛ ꯑꯁꯨꯝ ꯇꯧꯗꯨꯅ ꯃꯍꯥꯛꯀꯤ ꯑꯔꯣꯏꯕ ꯅꯨꯡꯁꯥ ꯁꯣꯔ ꯍꯣꯟꯈꯤ꯫ ꯃꯗꯨ ꯌꯦꯡꯂꯒ ꯊꯣꯏꯕꯤꯒꯤ ꯊꯋꯥꯏ ꯑꯗꯨꯗꯤ ꯂꯃꯟ ꯈꯨꯝꯂꯦ ꯍꯥꯏꯕꯒꯤ ꯃꯇꯥꯒꯨꯝ ꯌꯥꯝ ꯍꯔꯥꯎ ꯇꯌꯥꯝꯅ ꯅꯣꯛꯇꯨꯅ ꯃꯐꯝ ꯑꯗꯨꯗ ꯄꯦꯟꯅ ꯅꯣꯛꯈꯤꯔꯝꯃꯤ꯫ ꯑꯗꯨꯒ ꯃꯥꯡꯈ꯭ꯔꯦ꯫ ꯑꯁꯣꯝꯗꯅ ꯁꯝꯁꯟ ꯐꯃꯨꯡꯗ ꯂꯣꯝꯅ ꯍꯤꯞꯇꯨꯅ ꯋꯥꯈꯟꯗ ꯈꯟꯖꯩ, "ꯃꯣꯏ ꯑꯅꯤꯗꯨꯕꯨ ꯌꯨꯝ ꯌꯧꯔꯝꯂꯗ꯭ꯔꯥ? ꯑꯩꯈꯣꯏꯅ ꯇꯧꯔꯤꯕ ꯊꯕꯛꯁꯤꯅ ꯑꯩꯈꯣꯏꯕꯨ ꯑꯣꯠꯂꯔꯦ꯫ ꯏꯁꯥꯒꯤ ꯑꯄꯥꯝꯕ ꯑꯃꯈꯛ ꯐꯪꯅꯕꯒꯤꯗꯃꯛ ꯃꯔꯥꯜ ꯂꯩꯖꯗ꯭ꯔꯕꯤ ꯃꯍꯥꯛꯄꯨ ꯍꯥꯠꯂꯨꯕꯒꯤ ꯃꯍꯩ ꯐꯪꯂꯛꯑꯕ ꯑꯩꯈꯣꯏ ꯀꯗꯥꯏꯗ ꯆꯦꯟꯒꯅꯤ? ꯃꯤꯌꯥꯝ ꯈꯪꯅꯔꯛꯑꯒꯅ ꯀꯔꯤ ꯑꯣꯏꯕ?" ꯑꯁꯨꯝꯅ ꯋꯥꯈꯜꯒꯤ ꯏꯄꯥꯛꯇ ꯇꯥꯎꯔꯤꯉꯩ ꯇꯟꯖꯥ ꯑꯗꯨꯗ ꯊꯣꯡꯗꯣ ꯀꯣꯛ ꯀꯣꯛ ꯊꯤꯜꯂꯛꯄꯒꯤ ꯃꯈꯣꯜ ꯑꯃ ꯇꯥꯔꯛꯈꯤ꯫ ꯃꯈꯣꯜ ꯑꯗꯨ ꯇꯥꯕꯗꯒꯤ ꯒ꯭ꯌꯥꯟ ꯈꯪꯂꯥꯛ ꯂꯥꯛꯑꯦ꯫ ꯁꯝꯁꯟꯅ ꯂꯥꯎꯔꯦ, "ꯀꯅꯥꯅꯣ?" "ꯑꯩꯅꯦ, ꯇꯣꯝꯄꯣꯛꯅꯦ꯫ ꯚꯥꯏ, ꯊꯣꯡ ꯍꯥꯡꯉꯣ꯫" ꯁꯝꯁꯟꯁꯨ ꯐ꯭ꯔꯠ ꯐ꯭ꯔꯠ ꯊꯣꯛꯇꯨꯅ ꯊꯣꯡ ꯑꯗꯨ ꯍꯥꯡꯉꯦ꯫ ꯇꯣꯝꯄꯣꯛ ꯁꯣꯔ ꯊꯕꯦꯠ ꯊꯕꯦꯠ ꯍꯣꯟꯗꯨꯅ ꯂꯩꯔꯝꯃꯦ꯫ ꯁꯝꯁꯟ ꯍꯪꯉꯦ, "ꯀꯩꯗꯧꯔꯦ ꯏꯇꯥꯎ? ꯍꯥ? ꯀꯩꯗꯧꯕ ꯌꯥꯎꯔꯒꯦ?" "ꯅꯪ ꯑꯝꯇ ꯂꯥꯛꯑꯣ꯫ ꯔꯥꯕꯤꯗꯣ ꯂꯝꯕꯤꯗ ꯋꯥꯟꯊꯗꯨꯅ ꯇꯥꯔꯒ ꯂꯩꯍꯧꯔꯦ꯫" "ꯑꯁ, ꯑꯗꯨꯒ ꯃꯊꯟꯇ ꯊꯝꯂꯝꯂꯤꯕ? ꯂꯥꯛꯑꯣ, ꯀꯥꯏꯗꯅꯣ ꯆꯠꯁꯦ꯫" ꯏꯐꯤꯡ ꯐꯤꯡꯅ ꯀꯩꯁꯨ ꯈꯟꯗ ꯁꯝꯁꯟ ꯃꯥꯡ ꯊꯥꯗꯨꯅ ꯐ꯭ꯔꯞ ꯐ꯭ꯔꯞ ꯊꯣꯛꯈꯤ꯫ ꯑꯁꯨꯝ ꯂꯥꯛꯄꯅ ꯉꯁꯥꯏ ꯔꯥꯕꯤꯅ ꯇꯨꯁꯤꯟꯈꯤꯕ ꯃꯐꯝ ꯑꯗꯣ ꯑꯗꯥꯏꯗꯣ ꯌꯧꯁꯤꯜꯂꯛꯑꯦ꯫ ꯁꯝꯁꯟ ꯍꯪꯉꯦ, "ꯀꯗꯥꯏꯗꯅꯣ ꯚꯥꯏ? ꯚꯥꯏ?" ꯋꯥꯁꯦ ꯍꯥꯏꯔꯒ ꯐꯠ ꯂꯩꯊꯣꯛꯇꯨꯅ ꯌꯦꯡꯉꯦ꯫ ꯇꯣꯝꯄꯣꯛ, "ꯁ꯭ꯋꯥꯏꯗ, ꯚꯥꯏ, ꯁ꯭ꯋꯥꯏꯗ ꯂꯩꯍꯧꯕꯅꯤ꯫" "ꯀꯩꯅꯣ ꯑꯃꯨꯛ ꯅꯣꯛꯈꯠꯂꯛꯏꯁꯤꯅ? ꯉꯥꯎꯔꯕꯣ ꯅꯪꯕꯣ?" "ꯑꯩꯕꯨ ꯉꯥꯎꯕ ꯃꯥꯟꯕ꯭ꯔꯅꯦ?" ꯑꯁꯨꯝꯅ ꯍꯥꯏꯔꯝꯂꯒ ꯁꯛꯐꯝ ꯑꯗꯣ ꯇꯞꯅ ꯇꯞꯅ ꯍꯣꯡꯂꯛꯈꯤ꯫ ꯃꯃꯤꯠ ꯃꯅꯥ ꯀꯣꯔꯣ ꯀꯣꯔꯣ ꯑꯣꯠꯇꯨꯅ ꯊꯣꯏꯕꯤꯒꯤ ꯇꯝꯊꯤꯔꯕ ꯁꯛꯇꯝ ꯑꯣꯜꯂꯛꯂꯦ꯫ ꯑꯩ ꯀꯅꯥ ꯃꯥꯜꯂꯤ? ꯃꯨꯟꯅ ꯌꯦꯡꯉꯨ, ꯃꯨꯟꯅ ꯌꯦꯡꯉꯨ, ꯅꯃꯤꯠꯇꯣ꯫ ꯇꯧꯔꯛꯂꯤꯕ, ꯍꯣꯡꯂꯛꯂꯤꯕ ꯃꯌꯥꯝ ꯑꯗꯨ ꯎꯕꯗ ꯁꯥꯝꯁꯟꯗꯤ ꯃꯃꯤꯠ ꯀꯨꯞꯇꯕ ꯃꯈꯩ ꯌꯦꯡꯗꯨꯅ ꯆꯞ ꯂꯦꯞꯂꯒ ꯃꯈꯣꯡ ꯊꯥꯡꯕ ꯊꯣꯛꯇꯅ ꯂꯩꯈ꯭ꯔꯦ꯫ ꯇꯥꯟꯖꯥ ꯑꯗꯨꯗ ꯊꯣꯏꯕꯤꯅ ꯁꯥꯝꯁꯟ ꯇꯝꯅ ꯆꯪꯁꯤꯜꯂꯛꯇꯨꯅ ꯁꯥꯝꯁꯟꯒꯤ ꯃꯉꯛꯇ ꯇꯥꯞ ꯄꯥꯏꯗꯨꯅ ꯊꯥꯡꯒꯠꯂꯛꯈꯤ꯫ ꯁꯥꯝꯁꯟ ꯂꯥꯎꯕꯁꯨ ꯉꯝꯗ, ꯃꯈꯣꯡ ꯃꯈꯨꯠ ꯐꯤꯗꯤꯡ ꯐꯤꯗꯤꯡ ꯀꯥꯎꯗꯨꯅ ꯅꯥꯟꯊꯣꯛꯅꯕ ꯍꯣꯠꯅꯖꯩ꯫ ꯑꯗꯨꯕꯨ ꯎꯄꯥꯏ ꯂꯩꯔꯝꯗꯦ꯫ ꯊꯣꯏꯕꯤ ꯈꯥꯛꯅ ꯈꯥꯛꯅ ꯅꯣꯛꯂꯝꯃꯤ꯫ ꯃꯇꯝ ꯑꯃꯗ ꯑꯩꯅ ꯍꯥꯏꯖꯈꯤꯕ ꯄꯨꯝꯕ ꯅꯈꯣꯏꯅ ꯇꯥꯕꯤꯔꯝꯂꯕꯗꯤ ꯉꯁꯤ ꯑꯣꯏꯔꯤꯕ ꯐꯤꯕꯝꯁꯦ ꯑꯣꯏꯔꯝꯂꯣꯏꯗꯕꯅꯤ꯫ ꯑꯃꯨꯛꯁꯨ ꯀꯞꯄꯛꯏ꯫ ꯅꯈꯣꯏ ꯌꯥꯝ ꯐꯠꯇꯦ꯫ ꯀꯔꯤꯒꯤꯅꯣ ꯅꯈꯣꯏꯅ ꯑꯩꯕꯨ? ꯑꯁꯥꯎꯕꯒꯤ ꯁꯛꯐꯝ ꯑꯃꯨꯛ ꯈꯪꯑꯣꯟ ꯑꯣꯜꯂꯛꯂꯦ꯫ ꯍꯥꯠꯀꯅꯤ꯫ ꯏꯈꯨꯠ ꯄꯦꯟꯅ ꯅꯪꯕꯨ ꯍꯥꯠꯀꯅꯤ꯫ ꯑꯁꯨꯝꯅ ꯁꯝꯁꯟꯕꯨ ꯃꯈꯨꯔꯤ ꯃꯦꯠꯈꯥꯏꯗꯨꯅ ꯊꯋꯥꯏ ꯂꯧꯈ꯭ꯔꯦ꯫ ꯁꯝꯁꯟꯒꯤ ꯑꯁꯤꯕ ꯍꯛꯆꯥꯡ ꯑꯗꯨ ꯊꯣꯏꯕꯤꯅ ꯔꯥꯕꯤ ꯑꯃꯗꯤ ꯇꯣꯝꯄꯣꯛꯀꯤ ꯃꯅꯥꯛꯇ ꯄꯨꯔꯛꯇꯨꯅ ꯃꯈꯣꯏ ꯑꯍꯨꯝꯃꯛ ꯐꯤꯕꯝ ꯀꯥꯏꯅ ꯊꯝꯂꯝꯃꯤ꯫ ꯃꯍꯥꯛꯄꯨ ꯃꯤꯅꯨꯡꯁꯤ ꯌꯥꯎꯗꯅ ꯃꯤꯍꯥꯠ ꯊꯤꯅ ꯍꯥꯠꯈꯤꯕꯒꯤ ꯄꯦꯟꯗ꯭ꯔꯕ ꯊꯋꯥꯏ ꯑꯗꯨꯅ ꯂꯥꯏꯔꯝꯂꯦꯟꯁꯨ ꯌꯧꯉꯝꯗ, ꯃꯤꯔꯝꯂꯦꯟꯗ ꯂꯩꯕꯁꯨ ꯌꯥꯗ, ꯇꯝꯊꯤꯔꯕ ꯃꯈꯣꯏꯕꯨ ꯄꯦꯟꯅ ꯂꯃꯟ ꯈꯨꯝꯖꯔꯤ꯫ ꯁꯣꯝꯗꯅ ꯕꯤꯁꯣ ꯃꯃꯤꯠ ꯀꯛꯂꯥ ꯑꯃ ꯎꯏꯁꯤꯟꯕ ꯉꯝꯗ, ꯌꯥꯝ ꯋꯥꯅ ꯋꯥꯈꯜ ꯀꯌꯥ ꯀꯌꯥ ꯈꯟꯗꯨꯅ ꯈꯥꯡꯂꯤ꯫ ꯄꯤꯛꯂꯤꯕ ꯃꯆꯥ ꯊꯣꯏꯕꯨ ꯃꯃꯤꯠ ꯄꯦꯟꯅ ꯌꯦꯡꯖꯗꯨꯅ ꯃꯤꯠꯂꯨ ꯑꯅꯤꯗꯒꯤ ꯄꯤꯔꯥꯡꯁꯨ ꯆꯦꯟꯊꯔꯛꯂꯤ꯫ ꯏꯄꯥꯒꯤ ꯏꯕꯦꯝꯃ, ꯏꯆꯥꯅ ꯇꯥꯏꯕꯪ ꯃꯤꯔꯣꯜ ꯇꯥꯔꯛꯂꯒ ꯑꯩꯒꯤ ꯏꯃꯥ ꯀꯗꯥꯏꯅꯣ ꯍꯪꯂꯛꯄ ꯃꯤꯀꯨꯞꯇ ꯑꯩꯅ ꯀꯔꯤ ꯈꯨꯝꯒꯅꯤ? ꯄꯥꯞꯇꯅ ꯊꯜꯂꯕ ꯅꯄꯥ ꯑꯩꯅ ꯏꯆꯥꯒꯤ ꯃꯃꯥꯕꯨ ꯁꯤꯟꯅꯕ ꯉꯝꯂꯣꯏꯗꯧꯔꯤ ꯃꯥꯜꯂꯤꯅꯦ, ꯏꯆꯥ ꯊꯣꯏ꯫ ꯑꯁꯨꯝꯅ ꯃꯈꯣꯜꯗꯤ ꯊꯣꯛꯇ ꯊꯃꯣꯏꯗ ꯀꯞꯂꯦ꯫ ꯄꯤꯛꯂꯤꯕꯤ ꯃꯆꯥꯊꯣꯏꯕꯨ ꯃꯊꯥꯗ ꯆꯦꯠꯅ ꯀꯣꯟꯗꯨꯅ ꯉꯥꯏꯍꯥꯛ ꯇꯨꯝꯕ ꯊꯦꯝꯂꯤ꯫ ꯃꯍꯥꯛꯀꯤ ꯃꯪꯂꯥꯟꯗ ꯊꯣꯏꯕꯤ ꯂꯥꯛꯑꯝꯃꯦ꯫ "ꯗꯗꯥ, ꯅꯪ ꯑꯩꯕꯨ ꯃꯤꯀꯨꯞ ꯑꯃꯗ ꯅꯤꯡꯁꯤꯡꯗ꯭ꯔꯕꯣ? ꯑꯩ ꯅꯪꯒꯤ ꯊꯣꯏꯕꯤꯅꯦ꯫ ꯏꯃꯥ ꯏꯆꯥ ꯑꯃꯗꯤ ꯗꯗꯥ ꯏꯕꯥꯅꯤꯒꯤ ꯄꯨꯟꯁꯤꯕꯨ ꯐꯠꯇ꯭ꯔꯕ ꯁꯥꯁꯤꯡ ꯑꯗꯨꯅ ꯁꯦꯟꯅ ꯈꯥꯏꯅꯍꯟꯈꯤꯕꯅꯤ꯫ ꯉꯁꯤꯗꯤ ꯃꯈꯣꯏꯕꯨ ꯏꯈꯨꯠꯃꯛꯅ ꯄꯦꯟꯅ ꯂꯃꯟ ꯈꯨꯝꯂꯦ꯫ ꯁꯥ ꯃꯈꯣꯏꯅ ꯑꯩꯅ ꯄꯦꯟꯅ ꯂꯃꯟ ꯈꯨꯝꯂꯦ꯫ ꯗꯗꯥꯒꯤ ꯑꯃꯗꯤ ꯏꯃꯥꯒꯤ ꯊꯧꯖꯥꯜꯒꯤ ꯏꯔꯤꯛꯇꯕꯨ ꯐꯪꯂꯕꯗꯤ ꯈꯟꯅ ꯑꯋꯥ ꯑꯅꯥ ꯀꯌꯥ ꯈꯥꯡꯗꯨꯅ ꯉꯥꯏꯖꯔꯛꯄꯅꯤ꯫ ꯑꯗꯨꯕꯨ ꯉꯁꯤꯗꯤ ꯄꯨꯝꯅꯃꯛ ꯑꯔꯦꯝꯕ ꯇꯥꯈ꯭ꯔꯦ꯫ ꯏꯆꯥ ꯊꯣꯏꯗꯣ ꯃꯃꯥ ꯑꯩꯒꯨꯝꯅ ꯃꯔꯥꯏꯕꯛꯇꯤ ꯊꯤꯍꯟꯕꯤꯔꯛꯀꯗꯨꯀꯣ꯫ ꯗꯗꯥ, ꯑꯩꯒꯤ ꯊꯋꯥꯏ ꯂꯥꯏꯔꯝꯂꯦꯟꯁꯨ ꯌꯧꯉꯝꯗ, ꯃꯤꯔꯝꯂꯦꯟꯗꯁꯨ ꯂꯩꯉꯝꯗ ꯌꯥꯝ ꯋꯥꯅ ꯈꯥꯡꯂꯦ꯫ ꯑꯩꯕꯨ ꯁꯥꯟꯇꯤ ꯐꯪꯍꯟꯕꯤꯔꯣ ꯗꯗꯥ꯫ ꯑꯩ ꯅꯈꯣꯏꯒꯤ ꯃꯔꯛꯇ ꯑꯃꯨꯛ ꯍꯟꯅ ꯇꯤꯟꯕ ꯐꯪꯂꯔꯣꯏ꯫" ꯊꯣꯏꯕꯤ ꯑꯋꯥꯕꯒꯤ ꯁꯛꯇꯝꯗ ꯑꯁꯨꯝ ꯑꯁꯨꯝ ꯂꯥꯞꯊꯣꯛꯈꯤꯕꯅ ꯃꯃꯤ ꯁꯥꯝꯈ꯭ꯔꯦ꯫ ꯕꯤꯁꯣ ꯈꯪꯕꯣꯏ ꯂꯥꯛꯄꯣꯏ ꯐꯨꯛ ꯍꯧꯒꯠꯂꯛꯑꯦ꯫ "ꯑꯦ, ꯑꯩꯗꯤ ꯇꯨꯝꯊꯔꯨꯔ ꯃꯥꯜꯂꯦꯗꯅ꯫" ꯃꯃꯥꯏ ꯃꯃꯤꯠꯇ ꯀꯥꯔꯤꯕ ꯍꯨꯃꯥꯡꯁꯤꯡ ꯑꯗꯣ ꯇꯩꯊꯣꯛꯂꯤ꯫ "ꯀꯔꯤ ꯀꯔꯤꯅꯣ ꯑꯩꯒꯤ ꯃꯪꯗ ꯎꯔꯤꯕꯗꯨꯕꯣ? ꯑꯩꯒꯤ ꯊꯣꯏꯕꯤꯕꯨ? ꯅꯠꯇꯦ, ꯅꯠꯇꯦ꯫ ꯑꯩꯒꯤ ꯊꯣꯏꯕꯤ ꯍꯜꯂꯛꯈꯤꯅꯤ꯫ ꯁꯣꯏꯗꯅ ꯍꯜꯂꯛꯈꯤꯅꯤ꯫ ꯑꯩꯅ ꯊꯥꯖꯩ꯫ ꯗꯗꯥꯒꯤ ꯊꯣꯏ, ꯗꯗꯥ ꯋꯥꯔꯦ꯫ ꯀꯔꯤꯅꯣ ꯅꯪꯅ ꯎꯍꯜꯂꯤꯕꯁꯤꯕꯣ?" ꯃꯆꯥꯅ ꯀꯞ ꯂꯥꯎꯕ ꯇꯥꯕꯗ ꯃꯃꯥꯁꯨ ꯄꯥꯈꯠꯇꯅ ꯆꯦꯟꯁꯤꯜꯂꯛꯏ꯫ ꯃꯆꯥꯒꯤ ꯃꯇꯧ ꯑꯗꯨ ꯎꯕꯗ ꯃꯦꯝꯆꯥꯅ, "ꯏꯃꯥꯒꯤ ꯏꯕꯨꯡꯉꯣ, ꯀꯩꯗꯧꯔꯦ? ꯀꯩꯗꯧꯔꯦ? ꯍꯥꯏꯌꯨꯁꯦ, ꯍꯨꯃꯥꯡꯅꯁꯨ ꯄꯨꯡꯂꯨꯞ ꯂꯨꯞꯄꯦꯅꯦ꯫" ꯕꯤꯁꯣꯅ, "ꯏꯃꯥ, ꯏꯃꯥ꯫" ꯕꯤꯁꯣ ꯍꯤꯛ ꯍꯤꯛ ꯂꯥꯎꯅ ꯀꯞꯄꯛꯑꯦ꯫ ꯃꯦꯝꯆꯥꯅ ꯊꯦꯝꯖꯤꯜꯂꯦ꯫ "ꯏꯕꯨꯡꯉꯣ, ꯀꯩꯗꯧꯔꯕꯒꯦ ꯅꯪꯕꯣ? ꯁꯦ, ꯏꯃꯥꯗ ꯍꯥꯏꯌꯣ꯫" ꯃꯆꯥꯒꯤ ꯃꯀꯣꯛꯇ ꯅꯥꯟꯊꯕꯤꯔꯤ꯫ "ꯏꯃꯥ, ꯊꯣꯏꯕꯤꯕꯨ ꯍꯤꯡꯅ ꯂꯩꯔꯝꯈꯤꯅꯤ ꯍꯥꯏꯕ ꯅꯆꯥ ꯊꯥꯖꯗ꯭ꯔꯦ, ꯏꯃꯥ꯫ ꯏꯃꯥ꯫" "ꯅꯠꯇꯦ, ꯅꯠꯇꯦ, ꯏꯕꯨꯡꯉꯣ꯫ ꯀꯔꯤꯅꯣ ꯅꯪꯅ ꯍꯥꯏꯔꯤꯗꯨꯕꯣ? ꯏꯃꯧ ꯀꯔꯤꯁꯨ ꯇꯧꯔꯝꯂꯣꯏ꯫" "ꯏꯃꯥ, ꯅꯆꯥꯒꯤ ꯃꯪꯗ ꯑꯩꯒꯤ ꯊꯣꯏꯕꯤꯗꯣ ꯌꯥꯝ ꯋꯥꯅ ꯎꯔꯝꯃꯦ꯫" ꯃꯃꯥꯗ ꯃꯃꯪꯗ ꯎꯈꯤꯕ, ꯇꯥꯈꯤꯕ, ꯍꯥꯏꯔꯝꯕ ꯋꯥꯔꯤ ꯄꯨꯝꯕ ꯇꯝꯂꯦ꯫ ꯅꯨꯃꯤꯠ ꯈꯔꯅꯤꯒꯤ ꯃꯇꯨꯡꯗ ꯅꯣꯡꯃ ꯅꯨꯄꯥ ꯃꯆꯥ ꯈꯔ ꯂꯧꯈꯣꯡ ꯌꯧꯔꯗꯨꯅ ꯏꯁꯤꯠꯄ ꯍꯧꯅꯕ ꯊꯧꯔꯥꯡ ꯇꯧꯔꯦ꯫ "ꯚꯥꯏ, ꯁ꯭ꯋꯥꯏꯗ ꯑꯣꯏꯅ ꯁꯤꯠꯂꯁꯦ꯫ ꯁ꯭ꯋꯥꯏꯁꯤꯅ ꯉꯥ ꯈꯔ ꯂꯩꯗꯧ ꯃꯥꯜꯂꯦ꯫" ꯅꯥꯎꯆꯥꯅ ꯏꯁꯤꯡ ꯑꯗꯨ ꯀꯨꯝꯗꯨꯅ ꯄꯟ ꯊꯤꯡꯅꯕ ꯍꯣꯠꯅꯔꯤ꯫ "ꯊꯦꯝꯕꯨꯡ, ꯑꯗꯨꯗꯒꯤ ꯌꯣꯄꯥꯛꯇꯣ ꯄꯤꯔꯛꯑꯣ꯫ ꯁ꯭ꯋꯥꯏꯗꯒꯤ ꯂꯩꯕꯥꯛ ꯈꯔ ꯇꯧꯔꯒ ꯊꯤꯡꯉꯁꯦ꯫" ꯊꯦꯝꯕꯨꯡꯅ, "ꯁꯦ ꯏꯇꯥꯎ꯫" ꯊꯣꯏꯕꯒ ꯊꯦꯝꯕꯨꯡꯒꯁꯨ ꯏꯁꯤꯡꯗ ꯀꯨꯝꯊꯗꯨꯅ ꯃꯈꯣꯏ ꯄꯟ ꯊꯤꯡꯅꯕ ꯍꯣꯠꯅꯔꯤ꯫ ꯊꯕꯛ ꯑꯗꯨ ꯂꯣꯏꯁꯤꯟꯗꯨꯅ ꯏꯁꯤꯠꯄ ꯁꯨꯝ ꯍꯧꯔꯦ꯫ ꯅꯥꯎꯆꯥꯅ ꯍꯥꯏꯔꯦ, "ꯊꯣꯏꯕ, ꯅꯪ ꯑꯗꯨ ꯕꯥꯇꯤꯟꯗꯣ ꯇꯧꯔꯒ ꯑꯁꯣꯝ ꯈꯔ ꯆꯠꯊꯣꯛꯑꯒ ꯅꯪꯁꯨ ꯁꯤꯠꯂꯛꯑꯣ꯫ ꯑꯗꯣ ꯑꯁ꯭ꯋꯥꯏꯁꯦ ꯑꯄꯨꯝꯕ ꯃꯅꯝ ꯑꯃ ꯅꯝꯕꯗꯧꯅ ꯇꯧꯗ꯭ꯔꯣ?" ꯊꯦꯝꯕꯨꯡꯒ ꯊꯣꯏꯕꯒꯁꯨ, "ꯍꯣꯏꯅꯦ, ꯅꯝꯃꯤꯅꯦ꯫ ꯃꯤ ꯑꯁꯤꯕꯒ ꯑꯃꯨꯛ ꯂꯩꯔꯝꯗꯅꯀꯣ꯫" ꯋꯥꯔꯤ ꯑꯁꯤꯒꯤ 10ꯁꯨꯕ ꯏꯄꯤꯁꯣꯗ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯒꯤ ꯂꯪꯂꯥ ꯂꯪꯖꯤꯟ ꯍꯌꯦꯡ ꯃꯈꯥ ꯇꯥꯕ ꯏꯄꯤꯁꯣꯗ ꯇꯥꯕꯤꯔꯒ ꯃꯌꯥꯝ ꯁꯨꯡꯁꯣꯏ ꯁꯣꯏꯗꯅ ꯈꯪꯕꯤꯔꯒꯅꯤ꯫ ꯑꯔꯣꯏꯕꯗ ꯃꯌꯥꯝꯗ ꯑꯃꯨꯛ ꯍꯟꯅ ꯈꯨꯔꯨꯝꯖꯔꯤ꯫